ꯁꯅꯥꯕꯨꯟꯅ ꯇꯧꯔꯒ ꯁꯅꯥꯕꯨꯟꯅ ꯇꯥꯎꯔꯒ ꯑꯗꯨꯒ ꯍꯦꯛꯏꯅꯤ ꯌꯥꯝ ꯋꯥꯅ ꯍꯦꯛꯈꯔꯦ Good morning! Happy Janmashtami ma'am! Hidi Janmashtami numinina vlog senge na khaliba dugi vlog senge tori ai hidi khoigi thongangi Mahadev ta lai khuramba lai ni ado sum ngamjaba khara katle ising ju chaure nga sai pukhi ga ising chau khol akhoi che lai yo ꯑꯗꯣ ꯖꯟꯃꯥꯁꯇꯃꯤ ꯅꯨꯃꯤꯠꯁꯦ ꯑꯩꯈꯣꯏ ꯄꯥꯈꯪ ꯂꯩꯁꯥꯕꯤ ꯆꯔꯥ ꯍꯦꯜꯂꯦꯕꯀꯣ ꯆꯔꯥ ꯍꯦꯟꯕ ꯍꯥꯏꯗꯤ ꯑꯌꯨꯛ ꯅꯨꯃꯤꯠ ꯊꯣꯛꯂꯛꯇ꯭ꯔꯤꯉꯩꯗꯒꯤ ꯆꯥꯔꯅꯤꯗꯅꯀꯣ ꯑꯗꯨꯒ ꯗꯤꯅꯥ ꯑꯃ ꯍꯦꯜꯂꯒ ꯑꯗꯨꯗꯒꯤꯗꯤ ꯅꯨꯡꯗꯥꯡ ꯑꯍꯤꯡꯒꯤ ꯀ꯭ꯔꯤꯁꯅ ꯄꯣꯛꯑꯒ ꯃꯇꯨꯡꯗ ꯑꯗꯨꯒ ꯆꯥꯗꯣꯏꯅꯦꯕ ꯄꯨꯡ 12ꯒꯤ ꯃꯇꯨꯡꯗ ꯆꯥꯗꯣꯏꯅꯤ ꯍꯦꯟꯅ ꯂꯩꯗꯣꯏꯅꯦꯕ ꯑꯗꯨꯗꯨꯅ ꯍꯦꯜꯂꯒ ꯂꯩꯔꯒ ꯍꯥꯏꯗꯤ ꯀꯔꯤꯝ ꯆꯥꯕ ꯌꯥꯗꯦ ꯀꯔꯤꯝ ꯆꯥꯕ ꯍꯥꯏꯗꯤ ꯃꯩ ꯆꯪꯕ ꯄꯣꯠ ꯆꯥꯕ ꯌꯥꯗꯦ ꯑꯗꯨꯗꯨꯅ ꯑꯩꯈꯣꯏꯅ ꯆꯥꯔꯁꯨ ꯑꯩꯈꯣꯏꯒꯤ ꯐ꯭ꯔꯨꯠꯀꯨꯝꯕ ꯍꯥꯏꯗꯤ ꯂꯩꯗꯅ ꯂꯐꯣꯏ ꯑꯦꯄꯜ ꯁꯤꯒꯨꯝꯕꯁꯤꯗꯤ ꯆꯥꯕ ꯌꯥꯏꯑꯕ ꯂꯥꯏꯗ ꯀꯗ ꯑꯗꯨ ꯑꯣꯏꯅ ꯑꯗꯨꯝ ꯆꯥꯔꯒ ꯂꯦꯟꯂꯤꯗꯣ ꯀꯃꯥꯏꯅ ꯂꯦꯟꯒꯦ ꯍꯥꯏꯗꯣ ꯑꯗꯨ ꯆꯦꯟꯍꯜꯂꯛꯇꯣꯏꯅꯤ ꯑꯗꯣ ꯑꯩ ꯍꯧꯖꯤꯛ ꯂꯥꯏꯗ ꯀꯠꯅꯕ ꯍꯥꯏꯅ ꯊꯔꯣ ꯍꯦꯛꯏꯅꯤ ꯄꯨꯈ꯭ꯔꯤꯗ ꯏꯔꯣꯏꯔꯒ ꯑꯗꯣ ꯑꯩꯅ ꯃꯀꯣꯛꯇ ꯎꯞꯄꯤꯁꯦ ꯖꯦꯝꯄꯥꯛꯅꯦꯕꯀꯣ ꯍꯥꯏꯗꯤ ꯑꯩꯅ ꯑꯌꯨꯛ ꯉꯟꯇꯥꯗ ꯂꯨꯖꯗꯅ ꯂꯣꯏꯗꯅ ꯃꯀꯣꯛ ꯃꯔꯨꯒ ꯇꯨꯝꯊꯣꯛꯅ ꯂꯣꯏꯕꯗꯨꯗ ꯍꯥꯏꯗꯤ ꯅꯣꯡꯁꯨ ꯇꯥꯏꯗꯅꯀꯣ ꯁꯤ ꯃꯇꯥꯡꯗ ꯅꯣꯡ ꯇꯥꯕꯗꯨꯗ ꯃꯀꯣꯛꯇ ꯆꯣꯠꯀꯅꯤꯅ ꯑꯩꯈꯣꯏ ꯃꯥꯅ ꯖꯦꯝꯄꯥꯛꯁꯦ ꯎꯞꯍꯟꯕꯅꯦꯕ ꯖꯦꯝꯄꯥꯛꯁꯦ ꯎꯞꯍꯜꯂꯒ ꯊꯔꯣꯁꯦ ꯍꯦꯛꯑꯦ ꯑꯗꯣ ꯅꯨꯡꯗꯤ ꯅꯨꯡꯉꯥꯏ ꯑꯗꯣ ꯑꯩ ꯏꯔꯣꯏꯔꯒ ꯁꯨꯃꯥꯏꯅ ꯍꯦꯛꯄꯗꯣ ꯀꯩꯅꯣ ꯇꯧꯒꯦꯕ ꯍꯦꯛꯄ ꯉꯝꯗꯦꯕ ꯂꯨꯁꯨ ꯌꯥꯝ ꯂꯨꯕꯅꯤꯅ ꯑꯗꯨꯗꯨꯅ ꯑꯩꯅ ꯁꯅꯥꯕꯨꯟꯅ ꯇꯧꯔꯒ ꯁꯅꯥꯕꯨꯟꯅ ꯇꯥꯎꯔꯒ ꯑꯗꯨꯒ ꯍꯦꯛꯏꯅꯤ ꯌꯥꯝ ꯋꯥꯅ ꯍꯦꯛꯈꯔꯦ ꯀꯌꯥꯝ ꯐꯖꯩ ꯐꯖꯗ꯭ꯔꯣ ꯃꯥꯏ ꯄꯣꯁꯇꯣ ꯀꯌꯥꯝ ꯐꯖꯩ ꯈꯪꯉꯕ
ꯅꯪꯅ ꯈꯣꯛꯄ ꯃꯥꯟꯗꯦꯗ ꯑꯩꯗꯤ ꯂꯣꯏꯔꯝꯗꯥꯏꯗ ꯇꯧꯔꯤꯔꯥ ꯍꯥꯏꯕ ꯃꯥꯜꯂꯤꯅꯦ ꯍꯥꯏꯒꯠꯄ ꯍꯩꯔꯨꯅꯦ ꯆꯥꯛ ꯂꯥꯝꯃꯕꯅꯤꯅ ꯂꯣꯏ ꯆꯥꯁꯜꯂꯦ ꯍꯣꯏ ꯃꯥ ꯀꯝ ꯆꯥꯎꯗꯧꯅꯦ ꯑꯩꯁꯨ ꯆꯥ ꯂꯣꯏꯔꯒ ꯇꯥꯏꯝ ꯄꯥꯁ ꯑꯣꯏꯅꯕ ꯑꯩ ꯇꯧꯔꯤꯅꯦ ꯌꯦꯡꯉꯣ ꯑꯍꯩꯕ ꯄꯥꯔꯇꯤ ꯉꯥꯛꯇꯅꯤ ꯑꯅꯩꯕ ꯄꯥꯔꯇꯤ ꯃꯥꯁ ꯄꯔꯥ ꯑꯅꯩꯕ ꯄꯥꯔꯇꯤ ꯀꯥꯏꯗꯣ ꯃꯥꯏ ꯃꯥꯏ ꯊꯣꯛꯄ ꯆꯥꯛ ꯂꯥꯝꯅꯅꯕ ꯍꯥꯏꯅ ꯗꯤꯜꯂꯤꯅꯔꯤꯅꯤꯁꯤꯅ 와우! 내일해 내일해! ꯑꯩ ꯌꯨꯝ ꯑꯃꯨꯛ ꯆꯠꯂꯨꯔꯦ ꯑꯃꯨꯛ ꯂꯥꯛꯑꯦ ꯅꯨꯡꯗꯥꯡ ꯋꯥꯏꯔꯝꯅꯤꯅ ꯐꯖꯕꯅ ꯂꯣꯏꯔꯦ ꯍꯣꯏ ꯉꯥꯏꯈꯣ ꯀꯩ ꯃꯨꯗꯦ ꯅꯁꯛꯁꯤꯡꯗꯣ ꯍꯥꯏ ꯀ ꯇꯧꯔꯒꯅꯨ ꯑꯩꯅ 우주 우닝이네ꯐꯖꯕꯅ ꯑꯣ ꯐꯖꯔꯝꯃꯦ ꯑꯗꯨꯅꯅꯤ 우ꯍꯜꯂꯤꯁꯦ 두니네ꯐꯖꯕ 아이도 ꯍꯥ ꯑꯩꯒꯁꯦ ꯐꯨꯔꯤꯠ ꯑꯃꯨꯛ ꯆꯥꯔꯝꯗ꯭ꯔꯤꯕ ꯀꯩꯒꯤ ꯅꯣꯏ ꯁꯣꯛꯇꯅ ꯊꯥꯕꯜꯒꯤ ꯐꯨꯔꯤꯠ ꯇꯨꯕꯗꯣ ꯄꯨꯔꯥ ꯐꯤꯔꯣꯏꯕ ꯑꯥꯎ ꯐꯖꯕꯅ ꯂꯣꯏꯔꯝꯃꯦ 어이! 구름을 나오! 구름을 나오! ꯑꯗꯣ ꯍꯧꯖꯤꯛ ꯑꯩꯈꯣꯏ ꯂꯥꯏ ꯈꯨꯔꯨꯝꯃꯅꯤ ꯈꯨꯔꯨꯝꯃꯒ ꯑꯍꯟꯁꯤꯡ ꯀ꯭ꯔꯤꯇꯣꯟ ꯁꯥꯅꯤ ꯀ꯭ꯔꯤꯇꯣꯟ ꯁꯥꯕ ꯃꯇꯨꯡꯗ ꯑꯉꯥꯡ ꯈꯔ ꯁꯨꯝ ꯖꯒꯣꯏ ꯁꯥꯅꯤꯡꯕ ꯈꯔ ꯖꯒꯣꯏ ꯁꯥꯔꯒ ꯕꯥꯔꯣ ꯇꯥꯕ ꯁꯨꯝ ꯉꯥꯏꯔꯅꯤ ꯑꯗꯣ ꯍꯟꯗꯛꯀꯤ ꯀ꯭ꯔꯤꯁꯅ ꯖꯔꯃꯁꯦ ꯈꯔꯗꯤ ꯆꯥꯎꯅ ꯇꯧꯔꯦ ꯑꯍꯟ ꯑꯩꯈꯣꯏꯒꯤ ꯃꯥꯃꯣꯁꯤꯡ ꯄꯨꯄꯨꯁꯤꯡ ꯃꯌꯥꯝ ꯄꯨꯜꯂꯒ ꯍꯥꯏꯔꯗꯤ ꯃꯣꯏꯅꯁꯨ ꯑꯗꯨꯝ ꯈꯔ ꯑꯃ ꯄꯨꯊꯣꯛꯑꯦ ꯑꯗꯨꯝ ꯑꯩꯈꯣꯏ ꯄꯥꯈꯪ ꯂꯩꯁꯥꯕꯤꯅ ꯈꯔ ꯄꯨꯊꯣꯛꯑꯒ ꯑꯗꯨꯒ ꯇꯧꯋꯦ ꯃꯌꯥꯝꯅ ꯌꯦꯡꯕ ꯅꯨꯡꯉꯥꯏꯔꯒꯗꯤ ꯂꯥꯏꯛ ꯇꯧꯕꯤꯔꯝꯃꯨ ꯁꯤꯌꯔ ꯇꯧꯕꯤꯔꯝꯃꯨ ꯀꯃꯦꯟꯁꯨ ꯇꯧꯕꯤꯔꯝꯃꯨ ꯑꯇꯩꯗꯤ ꯀꯩ ꯍꯥꯏꯅꯤ ꯁꯦꯅꯗꯅ ꯑꯗꯣ ꯁꯕꯁꯀ꯭ꯔꯥꯏꯕ ꯇꯧꯗꯕ ꯑꯣꯏꯔꯒꯗꯤ ꯁꯕꯁꯀ꯭ꯔꯥꯏꯕ ꯇꯧꯕꯤꯔꯝꯃꯨ ꯁꯕꯁꯀ꯭ꯔꯥꯏꯕ ꯇꯧꯕ ꯑꯣꯏꯔꯒꯅ ꯂꯥꯏꯛ ꯇꯧꯔꯝꯃꯨ ꯀꯃꯦꯟ ꯇꯧ ꯀꯩꯅꯣ ꯑꯇꯩ ꯂꯩꯇ꯭ꯔꯦ ꯀ꯭ꯔꯤꯇꯣꯟꯁꯨ ꯂꯣꯏꯔꯅꯤ ꯀ꯭ꯔꯤꯇꯣꯟ ꯂꯣꯏꯔꯃꯤꯅ ꯑꯉꯥꯡꯁꯤꯡ ꯈꯔ ꯖꯒꯣꯏ ꯁꯥꯔꯅꯤ ꯖꯒꯣꯏ ꯁꯥꯕꯗꯣ ꯑꯩ ꯐꯖꯅ ꯆꯥꯝꯅ ꯅꯝꯍꯧꯗꯔꯛꯑꯦꯕ ꯑꯗꯨꯝ ꯑꯃꯅꯤꯈꯛ ꯊꯥꯒꯠꯄꯛꯑꯒꯦ
ꯀꯥꯔꯦꯟ ꯆꯠꯂꯤ ꯅꯠꯇꯦꯀꯣ ꯀꯥꯔꯦꯟ ꯑꯃꯨꯛ ꯊꯠꯂꯤꯅꯤ ꯀꯥꯔꯦꯟ ꯂꯥꯛꯑꯦ ꯑꯗ ꯈꯦꯆꯤ ꯆꯥꯔꯅꯤ ꯑꯗꯩ ꯌꯨꯝꯗ ꯍꯜꯂꯅꯤ ꯑꯗꯩ ꯑꯇꯩ ꯃꯈꯥ ꯂꯩꯇ꯭ꯔꯦ ꯂꯥꯏꯛ ꯇꯧꯕꯤꯔꯝꯃꯣ ꯁꯤꯌꯔ ꯇꯧꯕꯤꯔꯝꯃꯣ and subscribe bye bye